ꯍꯣꯏ꯫ 6:50ꯒꯤ ꯉꯥꯔꯤꯄꯣꯔ, ꯊꯤꯇꯩꯄꯨꯔ꯫ ꯅꯣꯏ ꯈꯜꯂꯤꯁꯤ ꯀꯩꯅꯣꯕ? ꯀꯥꯞꯅꯦ꯫ ꯑꯝꯇ ꯁꯦꯟꯇꯔ ꯐꯣꯔꯁꯅ ꯃꯇꯦꯡ ꯄꯥꯡꯗꯦ ꯍꯥꯏꯌꯦ, ꯀꯞꯄꯦ, ꯃꯇꯦꯡ ꯅꯤꯌꯦ꯫ ꯑꯝꯗꯣ ꯑꯃꯨꯛꯀ ꯁꯦꯟꯇꯔ ꯐꯣꯔꯁ ꯂꯩꯔꯗꯤ ꯀꯨꯀꯤꯗꯤ ꯍꯥꯟꯅ ꯂꯣꯏꯒꯅꯤ ꯍꯥꯏꯌꯦ꯫ ꯑꯗꯩꯗꯤ ꯁꯦꯟꯇꯔ ꯐꯣꯔꯁ ꯂꯩꯕꯒꯤ ꯅꯣꯏ ꯉꯁꯤꯁꯨ ꯈꯔ ꯁꯨꯛ ꯄꯤꯗꯕ ꯋꯥꯅꯤꯀꯣ꯫ ꯁꯦꯟꯇꯔ ꯐꯣꯔꯁ ꯂꯩꯒꯦꯔꯥ ꯂꯩꯔꯣꯏꯔꯥ, ꯅꯄꯥꯅ ꯊꯤꯕꯣꯡ ꯂꯩꯒꯦꯔꯥ ꯂꯩꯔꯣꯏꯔꯥ, ꯅꯣꯏ ꯀꯩꯁꯨ ꯇꯧꯕ ꯉꯝꯃꯣꯏ꯫ ꯋꯥ ꯆꯄꯦꯠ ꯆꯄꯦꯠ ꯉꯥꯡꯅꯨꯀꯣ, ꯁꯛꯊꯨ ꯃꯤꯅꯥꯏ ꯃꯆꯥꯁꯦ꯫ ꯅꯣꯏꯅꯦ ꯃꯤꯅꯥꯏꯁꯦ꯫ ꯑꯩꯈꯣꯏ ꯆꯤꯡꯗꯒꯤ ꯑꯩꯈꯣꯏꯅ ꯑꯄꯥꯝꯕ ꯑꯄꯥꯝꯕ ꯊꯤꯟꯍꯟꯅꯤꯡꯉꯥꯏ ꯍꯥꯏꯒꯅꯤ꯫ ꯅꯣꯏ ꯄꯨꯔꯒ ꯑꯩꯈꯣꯏꯅ ꯄꯥꯝꯗ꯭ꯔꯗꯤ ꯂꯧꯑꯣꯏ꯫ ꯄꯥꯝꯗꯕ ꯃꯊꯛꯇꯁꯨ ꯑꯃꯨꯛꯀ ꯆꯩꯁꯨ ꯆꯥꯒꯦ ꯇꯧꯕ꯫ ꯀꯩꯒꯤ ꯁꯤꯒꯨꯝꯕ ꯄꯨꯔꯛꯄ꯭ꯔꯥ ꯍꯥꯏꯅ꯫ ꯌꯦꯡꯉꯣ, ꯀꯨꯏꯔꯔꯣꯏ ꯑꯩꯈꯣꯏꯒꯤ ꯃꯤꯅꯥ ꯑꯣꯏꯔꯛꯀꯅꯤ ꯅꯣꯏꯁꯦ꯫ ꯍꯧꯖꯤꯛ ꯄꯥꯡꯈꯣꯡ ꯈꯣꯡꯉꯤꯕ ꯄꯥꯔꯤ ꯃꯣꯟꯔꯥ ꯍꯣꯖꯥꯏꯒꯤ ꯀꯁꯨꯕꯤ ꯊꯨꯅꯞꯇꯦ ꯃꯆꯥꯁꯨ, ꯅꯪꯁꯨ ꯀꯣ, ꯅꯊꯨ ꯀꯥꯔꯥꯡꯗꯨꯗ ꯄꯨꯝꯄꯤ ꯀꯥꯞꯁꯤꯜꯂꯛꯀꯅꯤ, ꯈꯪꯉꯣ꯫ ꯆꯥꯛꯊꯨ, ꯋꯥꯖꯥꯎꯒ ꯉꯥꯡꯉꯦ, ꯅꯊꯨꯠ ꯂꯥꯎꯅ ꯅꯔꯤꯟꯁꯨ ꯂꯩꯇꯦ, ꯁꯦꯟꯇꯔ ꯐꯣꯔꯁ ꯂꯧꯊꯣꯛ ꯑꯗꯨꯗꯒ ꯍꯥꯏꯌꯦ, ꯆꯥꯛꯊꯨ꯫ ꯍꯧꯖꯤꯛ ꯑꯌꯨꯛꯇ ꯀꯩ ꯇꯧꯅꯔꯦ? ꯀꯥꯞꯗꯨꯗꯤ ꯎꯗ꯭ꯔꯣ ꯅꯣꯏ? ꯑꯗꯨꯒꯅꯦ, ꯈꯥꯡꯉꯣ, ꯀꯨꯀꯤ ꯀꯨꯝꯊꯔꯛꯑꯦ, ꯆꯦꯜꯂꯣ ꯍꯥꯏꯕ ꯄꯥꯔꯠ 2ꯗꯨ ꯌꯧꯔꯛꯀꯗꯧꯔꯦꯕ꯫ ꯉꯁꯤ ꯍꯞꯇꯥ ꯃꯅꯨꯡꯁꯤꯗꯀꯣ, ꯄꯥꯔꯠ 2 ꯌꯧꯔꯛꯀꯅꯤ꯫ ꯀꯗꯥꯏ ꯀꯗꯥꯏ ꯀꯥꯞꯅꯕꯕꯨꯗꯤ ꯇ꯭ꯔꯥꯌꯦꯜꯅꯦꯀꯣ, ꯑꯔꯥꯏꯕ ꯑꯣꯏꯔꯤꯑꯕ꯫ ꯑꯁꯤ ꯁꯥꯊꯤꯕ, ꯁꯥꯊꯤꯕ, ꯇꯝꯊꯤꯅ ꯁꯥꯊꯤꯕ ꯀꯥꯞꯐꯝ ꯑꯃ ꯂꯩꯕꯅꯤꯀꯣ, ꯑꯗꯨꯔꯣꯝꯗꯤ ꯍꯧꯗ꯭ꯔꯤꯕꯅꯤ꯫ ꯃꯣꯏꯁꯨ ꯁꯦꯝ ꯁꯥꯕ ꯂꯣꯏꯔꯕꯅꯤ, ꯑꯩꯈꯣꯏꯁꯨ ꯁꯦꯝ ꯁꯥꯕ ꯂꯣꯏꯔꯕꯅꯤ꯫ ꯅꯃꯥ ꯃꯊꯨ ꯅꯣꯏꯒꯤ ꯅꯣꯡꯃꯩ ꯃꯔꯨꯗꯨ ꯈꯛꯇ ꯅꯣꯡꯃꯩ ꯃꯔꯨ ꯑꯣꯏꯅ ꯈꯜꯂꯤꯕ꯭ꯔꯣ? ꯁꯛꯊꯨ, ꯑꯩꯈꯣꯏ ꯅꯣꯡꯃꯩ ꯃꯔꯨꯗꯨ ꯂꯗꯨ ꯃꯥꯟꯍꯟꯕ꯭ꯔꯣꯕ, ꯂꯪ ꯃꯥꯟꯍꯜꯂꯨꯕ꯭ꯔꯣꯕ? ꯅꯣꯏ ꯅꯣꯡꯃꯩꯗꯨꯁꯨ ꯑꯩꯈꯣꯏ ꯁꯤꯕ ꯌꯥꯏ, ꯑꯩꯈꯣꯏ ꯅꯣꯡꯃꯩꯗꯨꯁꯨ ꯅꯣꯏꯁꯨ ꯁꯤꯕ ꯌꯥꯏ꯫ ꯁꯛꯊꯨ, ꯅꯣꯏꯒꯤ ꯍꯛꯆꯥꯡ, ꯅꯣꯏꯒꯤ ꯕꯣꯗꯤꯗꯨ ꯌꯣꯠꯇ ꯁꯥꯕ ꯑꯣꯏꯕ ꯖꯥꯠꯂ ꯈꯜꯂꯕ꯭ꯔꯣ? ꯐꯛ ꯄꯥꯜꯂꯦ ꯁꯤꯔꯦ꯫ ꯁꯛꯊꯨ, ꯀꯩꯁꯨ ꯇꯧꯕ ꯉꯝꯗꯦꯕ, ꯊꯨꯠ ꯂꯥꯎꯅ ꯅꯔꯤꯟꯁꯨ ꯂꯩꯇꯕ ꯅꯣꯏꯅ, ꯍꯥ? ꯀꯨꯀꯤ ꯇꯨꯝꯅ ꯍꯥꯠꯀꯅꯤ, ꯑꯗꯨꯗ ꯍꯥꯠꯀꯅꯤ ꯀꯥꯏ꯫ ꯅꯊꯨ ꯏꯀꯥꯏꯗ꯭ꯔꯣ? ꯏꯝꯐꯥꯜ ꯔꯣꯝꯗꯤ ꯌꯧꯔꯛꯅꯅꯤꯡꯉꯥꯏꯗꯤ ꯀꯨꯏꯔꯔꯣꯏꯅꯦ ꯑꯃ꯫ ꯉꯁꯤꯁꯨ ꯅꯣꯏ ꯁꯦꯟꯇꯔ ꯐꯣꯔꯁꯅꯦ, ꯑꯔꯥꯝꯕꯥꯏꯅꯦ, KCPꯅꯦ, MCꯅꯦ, MPAꯅꯦ, ꯀꯃꯥꯟꯗꯣꯅꯦ, ꯀꯩꯅꯣ ꯄꯨꯜꯂꯒ, ꯑꯗꯨꯛ ꯌꯥꯝꯅ ꯄꯨꯜꯂꯒ ꯅꯣꯏ ꯀꯩꯁꯨ ꯇꯧꯕ ꯉꯝꯗꯕꯗꯨ ꯏꯀꯥꯏꯗ꯭ꯔꯣ? ꯊꯤ ꯏꯀꯥꯏꯗ꯭ꯔꯣ? ꯍꯥ? ꯅꯣꯏ ꯈꯛꯇ ꯇꯧꯕ ꯍꯩꯕ ꯄꯣꯠꯂꯣ ꯁꯤꯕꯨ? ꯃꯤ ꯁꯤꯔꯗꯤ ꯑꯁ ꯅꯣꯏꯗꯤ ꯊꯤꯅ ꯍꯔꯥꯎꯋꯦ꯫ ꯑꯗꯨꯒ ꯉꯁꯤ ꯄꯣꯛ ꯑꯣꯏꯅ ꯇꯧꯔꯒꯦ ꯅꯠꯇ꯭ꯔꯒ ꯑꯖꯤ ꯑꯣꯏꯅ ꯇꯧꯒꯦ ꯈꯛ ꯍꯥꯏꯕ ꯋꯥꯅꯤꯅꯦ꯫ ꯅꯃꯥ ꯃꯊꯨ ꯑꯇꯣꯞꯅ ꯇꯧꯔꯗꯤ ꯅꯣꯏꯅ ꯐꯪꯒꯗꯧꯕꯅꯤꯅꯦ꯫ ꯅꯣꯏ ꯈꯛꯇ ꯃꯤ ꯑꯣꯏꯅ ꯈꯟꯕ꯭ꯔꯕ? ꯃꯅꯤꯄꯨꯔꯁꯦ ꯅꯣꯏ 650 ꯁ꯭ꯀ꯭ꯋꯥꯔꯗꯨ ꯅꯣꯏ ꯈꯛꯇ ꯄꯥꯜꯍꯧꯈ꯭ꯔꯣꯕ, ꯑꯩꯈꯣꯏ ꯂꯥꯛꯅꯤꯡꯗ꯭ꯔꯦꯕ꯫ ꯑꯗꯨꯒ ꯅꯊꯤꯕꯣꯡ ꯆꯥꯅꯅꯤꯡꯉꯥꯏꯗꯨ ꯂꯨꯠ ꯇꯧꯔꯒ ꯄꯥꯉꯟ ꯃꯆꯥꯁꯤꯡꯗꯨꯗ ꯍꯥꯏꯊꯔꯒ ꯂꯨꯠ ꯀꯤꯗꯅꯦꯞ ꯇꯧꯕ ꯍꯧꯔꯣꯕ꯫ ꯄꯥꯉꯟ ꯃꯆꯥꯗ ꯑꯐꯥꯎ ꯁꯥꯈ꯭ꯔꯣꯕ꯫ ꯑꯗꯩ ꯑꯩꯈꯣꯏꯗꯗꯤ ꯇꯧꯕ ꯉꯝꯃꯣꯏꯀꯣ, ꯀꯩꯗꯧꯉꯩꯗꯁꯨ ꯇꯧꯕ ꯉꯝꯃꯣꯏ꯫ ꯇꯧꯒꯅꯤ ꯍꯥꯏꯅꯁꯨ ꯈꯟꯒꯅꯨ꯫ ꯅꯇꯤꯛ ꯅꯠꯇꯦ ꯑꯩꯈꯣꯏ꯫ ꯅꯇꯤꯛꯁꯨ ꯅꯠꯇꯦ꯫ ꯃꯤꯡꯂꯥꯎ ꯐꯠ ꯂꯥꯎꯅ ꯅꯊꯤꯕꯣꯡꯒ ꯅꯀꯔꯥꯡꯂ ꯂꯣꯏꯅ ꯄꯨꯝꯀꯥꯏ ꯀꯥꯏꯒ ꯅꯥꯕ꯫ ꯍꯥ? ꯅꯣꯏꯅ ꯍꯥꯎ ꯀꯨꯀꯤ ꯇꯨꯝꯅ ꯍꯥꯠꯀꯅꯤ ꯍꯥꯏꯕꯗꯨ ꯍꯦꯛꯇ ꯍꯥꯠꯀꯗꯧꯕ ꯃꯥꯟꯕ꯭ꯔꯕ? ꯉꯝꯒꯗꯧꯕ ꯃꯥꯟꯕ꯭ꯔꯥ? ꯅꯣꯏ ꯂꯥꯛꯑꯗꯤ ꯉꯥꯔꯤ ꯃꯆꯥ ꯑꯩꯒꯤ ꯉꯛꯁꯤ ꯀꯛꯄꯤꯔꯣ ꯍꯥꯏꯅ ꯑꯩꯒꯤ ꯈꯨꯠꯁꯤ ꯃꯅꯨꯡꯗ ꯄꯨꯜꯂꯒ ꯅꯣꯏ ꯉꯥꯏꯒꯗꯧꯕ ꯇꯥꯏꯞꯇ ꯃꯥꯜꯍꯧꯔꯕ꯭ꯔꯣ ꯁꯛꯊꯨ? ꯑꯗ ꯅꯣꯏ ꯈꯟꯕꯗꯨ ꯑꯗꯨꯅꯦꯕ ꯁꯛꯊꯨ ꯃꯤꯅꯥꯏ꯫ ꯀꯁꯨꯕꯤ ꯃꯆꯥ, ꯀꯁꯨꯕꯥ ꯃꯆꯥ꯫ ꯅꯣꯏꯗꯤ ꯀꯁꯨꯕꯤ ꯀꯁꯨꯕꯥ ꯑꯃ ꯉꯥꯛꯇ ꯑꯣꯏꯕꯅꯤꯅꯦ꯫ ꯑꯣꯛꯇꯕꯤ ꯂꯊ꯭ꯋꯥꯒꯤ ꯂꯝꯍꯨꯏꯒꯤ ꯀꯣꯛꯇꯥꯡꯒꯤ ꯃꯁꯨ ꯃꯆꯥ ꯈꯛꯇꯅꯤꯅꯦ꯫ ꯅꯣꯏꯗꯤ ꯑꯗꯨꯝ ꯇꯧꯔꯒ ꯅꯣꯏꯅ ꯋꯥꯒꯅꯤ꯫ ꯅꯃꯥ ꯃꯊꯨ꯫ ꯇꯧꯑꯣ꯫ ꯅꯣꯏ ꯍꯧꯖꯤꯛ ꯄꯥꯞ ꯄꯨꯕꯁꯤ ꯑꯇꯩꯕꯨꯗꯤ ꯀꯩꯅꯣ ꯏꯁꯣꯔ ꯇꯥꯏꯅꯕꯒꯤꯅꯦꯕ꯫ ꯅꯣꯏ ꯃꯆꯥꯁ ꯃꯩ ꯊꯥꯒ ꯀꯩ ꯀꯩ ꯇꯧꯕꯒꯤ ꯑꯗꯨꯒꯤ ꯂꯃꯟ ꯂꯣꯏꯅ ꯁꯤꯜꯂꯛꯀꯅꯤ꯫ ꯁꯤꯟꯅꯅꯤꯡꯉꯥꯏꯁꯨ ꯑꯗꯨꯝ ꯂꯩꯒꯅꯤ ꯃꯤ꯫ ꯃꯔꯨꯁꯨ ꯋꯥꯠꯇꯦ, ꯅꯣꯡꯃꯩꯁꯨ ꯋꯥꯠꯇꯦ, ꯗꯃꯥꯗꯝ ꯂꯩꯕꯅꯤ, ꯈꯪꯉꯕ? ꯆꯥꯅꯤꯡꯉ ꯇꯥꯎꯇꯦ, ꯑꯆꯥꯏꯅ ꯆꯟꯒꯦ ꯏꯅꯕꯦꯠ ꯄꯤ ꯍꯣꯖꯧꯁꯤ, ꯚꯤꯎꯋꯔꯁ ꯍꯣꯜꯂꯦ, ꯁꯕꯁꯀ꯭ꯔꯥꯏꯕꯔ ꯍꯣꯜꯂꯦ, ꯅꯆꯨꯡ ꯀꯦ ꯄꯥꯊꯨ ꯀꯁꯦꯟ, ꯕꯣꯜ ꯊꯦꯛ ꯊꯦꯛꯅꯤꯟ, ꯕꯣꯜ ꯀꯤꯠ ꯄꯤꯛ ꯋꯤꯟ, ꯀꯟꯇꯤ ꯃꯦ ꯀꯣꯃꯦꯟ ꯁꯦꯛꯁꯟ ꯂꯪ ꯍꯩꯂꯦ ꯄꯤꯂꯪ ꯌꯥꯡꯂꯦ, ꯕꯣꯜ ꯀꯤꯠ ꯄꯤꯛ ꯋꯤꯟ꯫ ꯎꯅꯦ ꯑꯗꯤꯟ ꯆꯥꯅꯤꯡꯉ ꯇꯥꯎ꯫